ꯃꯥꯜꯂꯦ ꯑꯗꯣ ꯑꯩ꯫ ꯃꯥ꯫ ꯀꯩꯒꯤꯅꯣ? ꯀꯩꯒꯤꯅꯣ? ꯃꯤ ꯐꯝꯃꯤꯁꯤꯡꯁꯤꯅ ꯑꯩꯈꯣꯏꯁꯤꯅ꯫ ꯀꯩꯒꯤꯅꯣ? ꯑꯩꯁꯨ ꯌꯥꯝ ꯆꯥꯎꯈꯠꯇꯦ ꯃꯣꯏ ꯁ꯭ꯋꯥꯏꯁꯦ꯫ ꯅꯠꯇꯦ, ꯇꯨ, ꯇꯨ, ꯇꯨ꯫ ꯎꯠꯀꯦ ꯌꯦꯡꯉꯣ꯫ ꯋꯥꯎ, ꯅꯨꯡꯁꯤꯠꯀꯁꯦ꯫ ꯌꯦꯡꯉꯣ꯫ ꯑꯗꯨꯒꯅꯦ ꯃꯌꯥꯝ, ꯁꯤꯗꯩꯗ ꯋꯥꯔꯜ ꯇ꯭ꯔꯦꯗ ꯁꯦꯟꯇꯔ ꯂꯩꯔꯦ꯫ ꯅꯪ ꯍꯧꯖꯤꯛꯅ ꯍꯦꯟꯅ ꯐꯖꯔꯦ꯫ ꯃꯥ ꯂꯝꯕꯤ ꯃꯌꯥꯏꯗ ꯃꯨꯛꯕꯥꯡ ꯇꯧꯔꯤ꯫ ꯆꯤꯔꯥꯏ ꯄꯥꯏꯈ꯭ꯔꯦ ꯃꯌꯥꯝ꯫ ꯉꯥꯛꯇ ꯐꯝꯒꯦ, ꯑꯗꯨꯒ ꯎꯠꯂꯛꯀꯦ ꯌꯦꯡꯉꯣ꯫ ꯁꯤ ꯑꯇꯥꯎꯕꯅꯦ꯫ ꯍꯥꯏ ꯃꯌꯥꯝ꯫ ꯃꯌꯥꯝ, ꯉꯁꯤꯁꯦ ꯕ꯭ꯂꯣꯛ ꯑꯣꯏꯗꯣꯏꯅꯦ꯫ ꯀꯩ ꯕ꯭ꯂꯣꯛꯅꯣ ꯍꯥꯏ ꯀꯥꯟꯗꯀꯣ, ꯁꯤꯗꯒꯤ, ꯑꯩꯈꯣꯏ ꯁꯤꯗꯒꯤ ꯈꯔ ꯆꯠꯂꯀꯥꯟꯗ ꯃꯣꯜ ꯑꯃ ꯂꯩꯌꯦꯕ, ꯑꯣꯔꯤꯌꯦꯟ ꯃꯣꯜ ꯀꯧꯕ ꯑꯃ꯫ ꯑꯗꯨꯗꯣ ꯍꯧꯖꯤꯛꯁꯦ ꯌꯥꯝ ꯐꯖꯩ ꯍꯥꯏꯕ ꯃꯥꯁꯦ꯫ ꯑꯗꯨ ꯌꯦꯡꯉꯨꯒꯦ ꯇꯧꯕꯅꯦ꯫ ꯃꯃꯥꯡꯗꯕꯨꯗꯤ ꯆꯠꯈ꯭ꯔꯦ, ꯑꯗꯨ ꯑꯣꯏꯔꯁꯨ ꯍꯟꯗꯛꯇꯣ ꯃꯣꯏ ꯑꯅꯧꯕ ꯈꯔ ꯈ꯭ꯔꯤꯁꯃꯥꯁꯀꯤ꯫ ꯈ꯭ꯔꯤꯁꯃꯥꯁꯁꯨ ꯇꯧꯈꯤꯕ, ꯑꯗꯨꯒ ꯃꯣꯏ ꯑꯇꯣꯞꯄ ꯑꯅꯧꯕ ꯈꯔ ꯍꯥꯞꯄꯦꯅ ꯍꯥꯏꯌꯦ꯫ ꯑꯗꯨꯗꯨꯒꯤ ꯌꯦꯡꯕ ꯆꯠꯂꯨꯒꯦꯅ ꯇꯧꯕꯅꯦ꯫ ꯑꯗꯨꯗꯤ ꯃꯌꯥꯝꯒ ꯄꯨꯂꯞ ꯆꯠꯃꯤꯟꯅꯔꯁꯦ꯫ ꯃꯌꯥꯝ, ꯑꯩꯈꯣꯏ ꯕꯁ ꯇꯣꯡꯉꯦ꯫ ꯕꯁꯇ ꯆꯠꯂꯅꯤ ꯃꯦꯇ꯭ꯔꯣ ꯁ꯭ꯇꯦꯁꯟ ꯐꯥꯎꯕ, ꯑꯗꯨꯒ ꯑꯃꯨꯛ ꯃꯦꯇ꯭ꯔꯣ ꯇꯣꯡꯗꯣꯏꯅꯦ꯫ ꯅꯨꯡꯁꯤꯠ ꯌꯥꯝ ꯁꯤꯠꯂꯦ꯫ ꯁꯤꯅ ꯕꯁ ꯆꯠꯄꯒꯤ ꯂꯝꯕꯤ꯫ ꯃꯌꯥꯝ, ꯑꯗꯨꯗꯤ ꯃꯦꯇ꯭ꯔꯣ ꯁ꯭ꯇꯦꯁꯟ ꯌꯧꯔꯒ ꯑꯃꯨꯛ ꯎꯠꯂꯛꯑꯒꯦ꯫ ꯃꯦꯇ꯭ꯔꯣ ꯆꯦꯛ ꯏꯟ ꯇꯧꯕ ꯂꯣꯏꯔꯦ, ꯑꯗꯨꯒ ꯑꯩꯈꯣꯏ ꯆꯪꯉꯛꯑꯦꯕꯀꯣ, ꯃꯦꯇ꯭ꯔꯣ ꯇꯣꯡꯗꯣꯏꯅꯦ꯫ ꯑꯗꯨ ꯎꯠꯂꯛꯑꯒꯦ꯫ ꯑꯁ, ꯌꯥꯝ ꯁꯥꯡꯉꯦ꯫ ꯀꯥꯕꯁꯦ ꯌꯥꯝ ꯇꯜꯂꯦꯕ ꯑꯩ꯫ ꯄꯥꯏꯈ꯭ꯔꯗꯤ ꯐꯕ꯫ ꯇꯥꯛ ꯂꯥꯎꯅ ꯌꯧꯔꯒ꯫ ꯂꯣꯏꯔꯦ ꯑꯩ ꯉꯁꯤ꯫ ꯑꯁꯤꯗ ꯇꯤꯀꯦꯠ ꯀꯛꯇꯣꯏꯅꯦ, ꯑꯣꯔꯤꯌꯦꯟ ꯃꯅꯥꯛꯀꯤ ꯅꯤꯌꯔꯦꯁ ꯁ꯭ꯇꯦꯁꯟ ꯍꯥꯏꯒꯗꯕ꯫ ꯃꯌꯥꯝ ꯆꯠꯇꯣꯔꯦ ꯇꯨ꯫ ꯅꯝꯃꯣ꯫ ꯄꯨꯈꯠꯂꯣ꯫ ꯂꯥ꯫ ꯀꯩꯝ ꯄꯥꯈꯠꯂꯨꯅꯨ꯫ ꯄ꯭ꯂꯦꯠꯐꯣꯝ ꯅꯝꯕꯔ 1, 2, 2ꯅꯦ, 2꯫ ꯍꯥꯞꯆꯟꯈ꯭ꯔꯣ꯫ ꯐꯤꯒꯥꯎ ꯁꯤ ꯆꯦꯟꯗ ꯍꯥꯞꯆꯟꯈ꯭ꯔꯣ꯫ ꯃꯦꯇ꯭ꯔꯣ ꯇꯣꯡꯈ꯭ꯔꯕꯨꯗꯤꯀꯣ ꯈꯔ ꯐꯅꯤꯕ, ꯏꯪ ꯏꯪ ꯂꯥꯎꯔꯒ꯫ ꯈꯣꯡꯎꯞꯇꯣ ꯅꯍꯥꯟ ꯆꯞꯀꯅꯤ꯫ ꯑꯦ, ꯂꯥꯛꯑꯦ꯫ ꯉꯝꯒꯗ꯭ꯔꯥ? ꯃꯌꯥꯝ ꯇꯣꯡꯉꯦ꯫ ꯎꯗ꯭ꯔꯦ ꯑꯩꯁꯨ꯫ ꯎꯠꯂꯛꯀꯦꯀꯣ꯫ ꯃꯌꯥꯝ ꯌꯧꯗꯣꯔꯦ꯫ ꯃꯅꯨꯡꯗꯣ ꯅꯝꯒꯗꯧꯕꯗꯣ, ꯅꯝꯕꯗꯣ ꯃꯣꯏ ꯌꯥꯗꯦꯅ ꯊꯥꯏꯌꯦꯕꯀꯣ, ꯑꯗꯨꯗꯨꯒꯤ ꯅꯝꯗꯕ꯫ ꯁꯤ ꯌꯧꯗꯣꯔꯕꯅꯤ꯫ ꯃꯊꯪꯒꯤ ꯁ꯭ꯇꯦꯁꯟꯁꯤꯗ ꯑꯣꯏꯗꯣꯏꯅꯤ꯫ ꯁꯤ ꯂꯩꯔꯦ꯫ ꯃꯌꯥꯝ ꯌꯧꯔꯦ꯫ ꯂꯣꯏꯔꯦ, ꯉꯁꯤꯗꯤ ꯑꯩ ꯁꯣꯝꯗ ꯆꯠꯁꯦ꯫ ꯁꯤꯗꯒꯤ ꯈꯣꯡꯅ ꯑꯃꯨꯛ ꯆꯠꯇꯣꯏꯅꯦ ꯃꯇꯦꯛ ꯑꯃ꯫ ꯀꯩꯅꯣ, ꯁ꯭ꯇꯦꯁꯟ ꯊꯣꯛꯈꯤꯒꯦ, ꯑꯗꯨꯒ ꯃꯄꯥꯟꯗ ꯎꯠꯂꯛꯀꯦ ꯃꯌꯥꯝ꯫ ꯀꯣꯏꯟ ꯅꯉꯣꯟꯗ ꯌꯥꯎꯗꯦ꯫ ꯃꯤ ꯌꯥꯝ ꯆꯤꯜꯂꯦ ꯃꯌꯥꯝ꯫ ꯑꯥ ꯌꯧꯔꯒ ꯑꯣꯏꯅ ꯎꯠꯂꯛꯑꯒꯦ, ꯌꯥꯗ꯭ꯔꯦ꯫ ꯌꯦꯡꯉꯣ ꯇꯨ꯫ ꯈ꯭ꯔꯤꯁꯃꯥꯁꯇꯤ ꯂꯣꯏꯈ꯭ꯔꯦ, ꯑꯗꯨ ꯑꯣꯏꯔꯁꯨ ꯃꯣꯏ ꯗꯦꯀꯣꯔꯦꯁꯟꯗꯤ ꯇꯧꯔꯤ꯫ ꯊꯨꯒꯥꯏꯕ ꯄꯥꯝꯃꯨꯕ꯫ ꯑꯩ ꯑꯣꯏꯔꯁꯨ ꯄꯥꯝꯃꯨꯅꯤꯌꯦꯀꯣ, ꯂꯣꯏꯈ꯭ꯔꯁꯨ꯫ ꯌꯥꯝ ꯐꯖꯕꯅꯦ꯫ ꯅꯅꯥꯎꯅ ꯉꯁꯥꯏ ꯂꯦꯞꯄꯣ꯫ ꯀꯃꯥꯏ ꯂꯦꯞꯄꯣ? ꯂꯩꯔꯣ꯫ ꯈꯔ ꯆꯪꯁꯤꯜꯂꯣ꯫ ꯌꯥꯝ ꯐꯖꯩ꯫ ꯌꯦꯡꯉꯣ, ꯁꯣꯝ ꯌꯦꯡꯉꯣ, ꯌꯦꯡꯉꯣ꯫ ꯌꯥꯝ ꯐꯖꯕꯅꯤ ꯁꯤꯒꯤꯁꯦ꯫ ꯄꯣꯠ ꯇꯥꯡꯕꯗꯤ, ꯏꯃꯥꯏ ꯄꯦꯝꯃ, ꯄꯣꯠꯀ ꯂꯩꯕꯗꯤ ꯉꯝꯄꯣꯟꯇꯦ ꯁꯤ꯫ ꯂꯥꯏꯔꯕ ꯑꯩꯈꯣꯏꯒꯤ ꯀꯩꯅꯣ ꯅꯠꯇꯦ꯫ Bank balance. Bank ꯕꯦꯂꯦꯟꯁꯅ 0꯫ ꯑꯗꯨꯒ ꯗ꯭ꯔꯃꯥꯅ 100%ꯗꯣ ꯂꯩꯔꯦ꯫ ꯁ꯭ꯋꯥꯏꯗꯒꯤ ꯑꯗꯨꯝ ꯍꯧꯔꯕꯅꯦ ꯐꯖꯕꯁꯦ ꯃꯣꯏꯒꯤ꯫ ꯑꯥꯗ ꯏꯁꯤꯡꯒꯤꯁꯦ ꯌꯦꯡꯉꯨ꯫ ꯑꯥꯗ ꯏꯁꯤꯡꯒ ꯂꯩꯔꯤꯁꯦ꯫ ꯑꯁꯤ ꯎꯠꯂꯛꯀꯦ ꯁꯨꯝ꯫ ꯂꯩꯔꯨ ꯂꯥꯎ ꯁꯤꯗ꯫ ꯃꯤ ꯂꯥꯛꯑꯦ꯫ ꯃꯩ ꯊꯥꯜꯂꯀꯥꯟꯗ ꯑꯃꯅ ꯐꯖꯅꯤ ꯌꯦꯡꯉꯣ꯫ ꯐꯝꯃꯣ, ꯐꯝꯃꯣ꯫ ꯐꯖꯗ꯭ꯔꯥ? ꯅꯣꯛꯂꯣ, ꯅꯣꯛꯂꯣ꯫ ꯂꯥ꯫ ꯋꯥꯊꯤꯁꯦ ꯑꯩꯈꯣꯏꯅꯤ꯫ ꯁꯤ ꯆꯪꯉꯅꯤ꯫ ꯑꯩꯈꯣꯏ ꯋꯥꯅꯤꯕ, ꯃꯑꯣꯡ ꯃꯥꯜꯍꯜꯂꯤ꯫ ꯁꯤꯗꯩ ꯐꯖꯔꯦꯗ꯫ ꯃꯌꯥꯝ ꯇꯨ꯫ ꯄꯔꯐ꯭ꯌꯨꯝ ꯀꯂꯦꯛꯁꯟ ꯃꯌꯥꯝ ꯑꯃ ꯂꯩꯔꯦ꯫ ꯅꯪ ꯂꯩꯔꯣ꯫ ꯃꯑꯣꯡ ꯃꯥꯟꯕꯤꯗꯣ ꯀꯥꯏ꯫ ꯑꯩꯈꯣꯏꯗꯤ ꯃꯑꯣꯡ ꯃꯥꯜꯍꯟꯕꯤꯅꯤ꯫ ꯆꯞꯁ꯭ꯇꯤꯛ ꯃꯌꯥꯝꯁꯦ ꯑꯄꯥꯝꯕ ꯑꯃ ꯈꯜꯂꯣ, ꯂꯩꯒꯦ, ꯀꯛꯑꯒ ꯄꯨꯔꯛꯑꯁꯨ ꯌꯥꯏ꯫ ꯃꯥꯅ, ꯑꯩꯈꯣꯏ ꯅꯥꯎꯅ ꯂꯩꯗꯣꯏꯁꯦ ꯌꯦꯡꯉꯨꯀꯣ, ꯑꯩꯈꯣꯏ ꯅꯥꯎꯅ ꯂꯩꯗꯣꯏꯁꯦ꯫ ꯍꯧꯔꯦ ꯑꯩꯈꯣꯏ ꯑꯅꯤꯒꯤ꯫ ꯃꯌꯥꯝ꯫ ꯃꯄꯥꯟ ꯂꯝꯒꯤ ꯃꯤ ꯂꯥꯛꯄꯗꯗꯤ ꯂꯣꯏꯔꯦꯍꯦ꯫ ꯇꯞꯇꯥꯏ ꯀꯦꯔ ꯂꯥꯛꯄ ꯑꯩꯈꯣꯏꯁꯦ ꯐꯤꯕꯝ ꯑꯃ ꯀꯥꯏꯔꯦ꯫ ꯆꯠꯂꯣ, ꯆꯠꯂꯣ꯫ ꯃꯊꯛꯇ ꯌꯦꯡꯉꯨꯅꯦ, ꯃꯊꯛꯇꯅ ꯀꯩꯅꯣ ꯀꯩꯀꯥ ꯁꯦꯝꯃꯤꯁꯦ, ꯕꯦꯜ ꯀꯩꯀꯥ ꯍꯥꯞꯄꯤꯁꯦ꯫ ꯂꯣꯏ ꯁꯦꯝꯃꯦ ꯑꯗꯨ ꯁꯤꯗꯩꯗ꯫ ꯀꯗꯥꯏꯅꯣ? ꯑꯥꯗ ꯈ꯭ꯔꯤꯁꯃꯥꯁ ꯂꯩ꯫ ꯎꯕꯨ ꯎꯗꯦꯗ ꯀꯅꯥ꯫ ꯂꯥꯏꯠ ꯃꯌꯥꯝꯁꯤꯅ ꯀꯣꯛ ꯉꯥꯎꯔꯦ꯫ ꯎꯔꯕ? ꯑꯣ, ꯂꯩꯔꯦ꯫ ꯆꯠꯂꯣ, ꯆꯠꯂꯣ ꯃꯃꯥꯡꯗ꯫ ꯃꯤ ꯃꯁꯛ ꯐꯖꯕ ꯑꯃ ꯆꯠꯂꯒ ꯑꯩꯅ꯫ ꯌꯥꯝ ꯅꯨꯡꯁꯤꯌꯦ꯫ ꯂꯥ, ꯑꯩ ꯐꯣꯇꯣ ꯅꯝꯕꯤꯔꯛꯀꯦ꯫ ꯌꯥꯒꯗ꯭ꯔꯥ? ꯌꯥꯅꯤꯅ? ꯆꯠꯂꯣ, ꯆꯠꯂꯣ꯫ ꯃꯣꯏ ꯆꯠꯈꯤꯗꯧꯔꯦ꯫ ꯂꯥꯛꯑꯣ, ꯑꯩꯈꯣꯏꯅꯤ ꯂꯥꯛꯑꯣ꯫ ꯌꯥꯝ ꯊꯤ ꯐꯖꯗ꯭ꯔꯣ? ꯀꯨꯝꯃꯗꯣꯏꯅꯤ, ꯂꯥꯛꯑꯣ꯫ ꯅꯝꯒꯦꯔꯣ? ꯌꯥꯔꯦꯗ, ꯀꯩꯗꯧꯗꯣꯏꯅꯣ? ꯋꯥꯕꯅ ꯍꯦꯜꯂꯛꯑꯦ꯫ ꯀꯨꯝꯃꯁꯤ ꯂꯥꯛꯑꯣ꯫ ꯐꯣꯟꯗꯣ꯫ ꯅꯈꯣꯡꯗꯣ ꯌꯦꯡꯊꯔꯨꯅꯨ ꯃꯈꯥ꯫ ꯍꯩꯇꯦ ꯑꯩ꯫ ꯃꯅꯤꯡ ꯀꯃꯥꯏ ꯍꯟꯒꯦ ꯍꯩꯇꯦ꯫ ꯍꯥ? ꯌꯥꯔꯦ, ꯌꯥꯝ ꯐꯣꯇꯣ ꯔꯥꯎꯟ ꯑꯃ ꯅꯝꯃꯨꯔꯕꯅꯦ꯫ ꯑꯗꯨ ꯁꯤꯗ ꯐꯣꯇꯣꯗꯤ ꯏꯟꯁꯇꯥꯗ ꯆꯪꯉꯒ ꯌꯦꯡꯉꯣ꯫ ꯇꯨ, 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 ꯂꯥꯎ, ꯁꯣꯝ ꯂꯥꯎ, ꯁꯣꯝ ꯂꯥꯎ꯫ ꯐꯣꯇꯣꯗꯤ ꯏꯟꯁꯇꯥꯗ ꯌꯦꯡꯉꯣ꯫ ꯑꯩꯈꯣꯏ ꯐꯣꯇꯣ ꯈꯔ ꯑꯃꯨꯛ ꯅꯝꯈꯤꯒꯦ, ꯃꯌꯥꯝ ꯐꯖꯗ꯭ꯔꯥ? ꯑꯗꯨꯒ ꯎꯠꯂꯛꯀꯦꯀꯣ꯫ ꯍꯥꯄꯛꯑꯒꯦ ꯑꯣꯏꯅ꯫ ꯑꯧ꯫ ꯃꯌꯥꯝ ꯐꯣꯇꯣ ꯅꯝꯕ ꯂꯣꯏꯔꯦ꯫ ꯅꯝꯃꯣ꯫ ꯆꯠꯂꯒꯦ꯫ ꯑꯥꯎ, ꯃꯄꯥꯟꯗ ꯑꯗꯨꯗꯤ꯫ ꯑꯃꯨꯛ ꯌꯦꯡꯉꯨꯔꯁꯦ꯫ ꯃꯄꯥꯟꯗꯅ ꯍꯦꯟꯅ ꯐꯖꯕꯅꯦꯕ꯫ ꯌꯥꯝ ꯐꯖꯩꯌꯦ꯫ ꯁꯤ ꯌꯥꯝ ꯐꯖꯗ꯭ꯔꯣ? ꯁ꯭ꯋꯦꯠꯀꯤ ꯀꯂꯔꯁꯤꯗꯅꯤꯁꯦ ꯑꯩꯅ ꯉꯥꯎꯔꯤꯁꯦ꯫ ꯑꯦꯛꯖꯤꯠꯇꯨꯕꯨ ꯀꯗꯥꯏꯗ ꯆꯠꯈ꯭ꯔꯦ? ꯃꯌꯥꯝ ꯑꯩꯈꯣꯏ ꯊꯣꯛꯐꯝ ꯊꯤꯕ ꯈꯪꯗ꯭ꯔꯕ ꯃꯤ ꯑꯗꯣ ꯑꯣꯏꯔꯕꯅꯤ꯫ ꯑꯁ, ꯐꯖꯩꯌꯦ꯫ ꯉꯧꯗ꯭ꯔꯁꯨ ꯉꯧꯕꯃꯛꯇꯤ ꯃꯥꯜꯂꯦꯍꯦ꯫ ꯂꯥꯏꯠ ꯃꯌꯥꯝ ꯀꯥꯞꯁꯤꯜꯂꯛꯑꯕꯅꯤꯅ ꯍꯤꯡꯉꯦ ꯀꯥꯏ꯫ ꯒꯥꯏꯁ, ꯑꯩꯈꯣꯏ ꯂꯥꯏꯠꯅ ꯉꯧꯕꯗꯣꯅꯤ ꯑꯣꯏꯔꯤꯁꯤꯗꯤ꯫ ꯊꯣꯛꯐꯝ ꯑꯝꯇ ꯊꯤꯔꯨꯁꯤ ꯂꯥꯎ꯫ ꯁꯤ ꯐꯥꯔꯁ ꯐ꯭ꯂꯣꯔ ꯑꯣꯏꯔ ꯃꯥꯜꯂꯦ꯫ ꯁꯤ ꯐꯥꯔꯁ ꯐ꯭ꯂꯣꯔꯔꯣ? ꯑꯗꯨꯗꯤ ꯑꯩꯈꯣꯏꯁꯦ ꯊꯣꯛꯀꯗꯕꯅꯦ ꯑꯁꯣꯝꯗ꯫ ꯒ꯭ꯌꯥꯟ ꯇꯥꯗ꯭ꯔꯦꯗ꯫ ꯀꯥꯏ ꯅꯍꯥꯟꯃꯨꯛꯇꯤ ꯁꯨꯃꯥꯏꯅ ꯉꯥꯎꯈ꯭ꯔꯦ꯫ ꯂꯩ꯫ ꯆꯥꯎ, ꯑꯩꯗꯤ ꯑꯁꯤꯒꯤꯗꯣ ꯃꯥꯜꯂꯛꯑꯦ ꯃꯣꯏ꯫ ꯁꯤ ꯂꯩꯔꯦ ꯂꯥ, ꯁꯤ ꯂꯩꯔꯦ ꯂꯥ꯫ ꯑꯁꯤꯗꯤ ꯑꯩꯈꯣꯏꯅꯤꯅ ꯆꯪꯉꯛꯈꯤꯕ ꯖꯒꯥꯗꯨꯅꯤꯅꯦ꯫ ꯇꯣꯏꯂꯦꯠꯁꯨ ꯌꯥꯝ ꯐꯖꯩ꯫ ꯃꯌꯥꯝ ꯇꯔꯪ ꯆꯠꯂꯨꯔꯕ ꯃꯇꯨꯡꯗ ꯂꯥꯛꯏꯅꯤ꯫ ꯆꯥꯎ꯫ ꯁꯤꯅ ꯑꯃꯨꯛ ꯑꯦ, ꯇꯨ ꯁꯤꯒꯤꯁꯦ ꯀꯩꯅꯣꯅꯦ꯫ ꯐꯠꯇꯥꯎꯇꯤ ꯃꯌꯥꯝꯅ ꯁꯥꯕꯅꯦ ꯍꯥꯏꯕꯅꯦ ꯁꯤꯒꯤꯁꯦ꯫ ꯁꯤꯁꯦ? ꯇꯨ, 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 ꯁꯤꯒꯤꯁꯦ꯫ A masterpiece from e-waste ꯍꯥꯏꯁꯦ꯫ ꯃꯤ ꯃꯌꯥꯝ ꯅꯝꯅꯔꯤꯌꯦ꯫ ꯑꯩꯈꯣꯏ ꯅꯥꯎ ꯅꯝꯕꯤꯒꯦ ꯇꯧꯕꯅꯦ꯫ ꯄꯤꯔꯛꯑꯣ ꯅꯪ꯫ ꯀꯩꯀꯥ ꯇꯧꯔ ꯁꯥꯔꯤꯅꯤ ꯁꯦ꯫ ꯃꯥꯅꯦ꯫ ꯄꯣꯠ ꯑꯐꯠꯇꯕ, ꯌꯥꯗꯕꯁꯤꯡ ꯃꯌꯥꯝꯗꯣ꯫ ꯑꯩ ꯐꯣꯇꯣ ꯅꯝꯖꯟꯒꯦꯀꯣ꯫ ꯐꯣꯇꯣ ꯑꯣꯏꯅ ꯄꯨꯔꯥ ꯅꯝꯃꯛꯀꯦꯕ ꯑꯩ꯫ ꯍꯣ, ꯏꯂꯦꯛꯇ꯭ꯔꯣꯅꯤꯛ ꯋꯦꯁ ꯑꯣꯏꯗꯣꯏꯅꯦ ꯅꯅꯥꯎ ꯏꯁꯦ꯫ ꯃꯔꯝꯗꯤ ꯔꯤꯃꯣꯠ ꯀꯩꯀꯥꯅꯤꯗꯅꯀꯣ ꯁꯤꯁꯦ꯫ ꯃꯥꯅꯦ, ꯀꯥꯏꯅꯣ ꯏ ꯇꯨ ꯃꯌꯥꯝ, ꯏꯂꯦꯛꯇ꯭ꯔꯣꯅꯤꯛ ꯋꯦꯁꯅ ꯁꯥꯕ ꯉꯥꯛꯇꯅꯤ꯫ ꯔꯤꯃꯣꯠ, ꯑꯗꯨꯗꯒꯤ LED ꯃꯆꯥ ꯑꯃ ꯂꯩꯗꯥꯏꯅꯦ, ꯑꯗꯨꯝꯕ꯫ ꯑꯩꯈꯣꯏ ꯅꯥꯎ ꯐꯣꯇꯣ ꯀꯟꯅ ꯅꯝꯃꯤ꯫ ꯅꯥꯎ ꯂꯥꯎ, ꯍꯣꯔꯦꯟ ꯑꯃꯨꯛ ꯆꯪꯉꯛꯑꯁꯨ ꯆꯪꯉꯛꯁꯤ ꯂꯥꯎ꯫ ꯃꯄꯥꯟꯗꯤ ꯅꯨꯡꯗꯥꯡꯅ ꯐꯖꯅꯤ ꯈꯟꯕ ꯑꯩꯅ ꯑꯗꯨꯏꯅꯤꯗ꯫ ꯆꯥꯎ, ꯖꯦꯀꯦꯠꯇ ꯍꯥꯞꯀꯦ ꯄꯩꯁꯥꯁꯦ꯫ ꯃꯌꯥꯝ ꯇꯨ ꯊꯣꯛꯂꯛꯑꯕꯅꯤ ꯑꯩꯈꯣꯏ꯫ ꯑꯁꯤꯗ ꯈ꯭ꯔꯤꯁꯃꯥꯁ ꯇ꯭ꯔꯤ ꯑꯃ ꯁꯥꯔꯦ꯫ ꯁꯤꯁꯦ ꯅꯨꯡꯗꯥꯡꯗꯗꯤꯅꯦ ꯃꯩ ꯂꯣꯏ ꯊꯥꯟꯗꯣꯏꯅꯦꯕ, ꯑꯗꯣ ꯍꯧꯖꯤꯛꯇꯤ ꯊꯥꯟꯗ꯭ꯔꯦ꯫ ꯁꯤꯗꯩꯗ ꯕꯥꯔ ꯃꯥꯜꯂꯦ, ꯁꯤꯗ ꯂꯩꯔꯦ ꯔꯦꯁꯇꯨꯔꯦꯟ ꯕꯥꯔ꯫ ꯅꯍꯥꯟ ꯁꯤꯗ ꯀꯟꯁꯔꯠ ꯇꯧꯋꯦ ꯍꯥꯏꯕꯗꯣ, ꯑꯗꯨꯗ ꯐꯝꯐꯝꯅꯦ ꯌꯦꯡꯉꯣ꯫ ꯃꯌꯥꯝꯗꯨ꯫ ꯑꯗꯨꯒꯅꯦ ꯃꯌꯥꯝ, ꯁꯤꯗꯩꯗ ꯋꯥꯔꯜ ꯇ꯭ꯔꯦꯗ ꯁꯦꯟꯇꯔ ꯂꯩꯔꯦ ꯕꯦꯡꯒꯂꯨꯔꯨꯒꯤ꯫ ꯑꯉꯥꯡ ꯃꯌꯥꯝꯒꯤ ꯇ꯭ꯔꯦꯟꯁꯨ ꯂꯩꯔꯤꯗꯨ꯫ ꯀꯩꯅꯣꯝꯃ ꯌꯦꯡꯍꯜꯂꯛꯀꯦ ꯌꯦꯡꯉꯨꯀꯣ, ꯃꯌꯦꯛ ꯈꯨꯐꯖꯁꯦ ꯌꯦꯡꯉꯨꯀꯣ꯫ ꯃꯌꯥꯝ ꯈꯨꯐꯖꯁꯦ ꯌꯦꯡꯉꯨ꯫ ꯐꯖꯗ꯭ꯔꯥ? ꯃꯩ ꯊꯥꯜꯂꯛꯀꯥꯟꯗ ꯌꯥꯝ ꯐꯖꯗꯧ ꯃꯥꯜꯂꯦ꯫ ꯌꯥꯝ ꯅꯥꯟꯅ ꯍꯛꯄꯅꯦ ꯁꯤꯅ꯫ ꯑꯁ, ꯌꯦꯡꯉꯣ, ꯁꯣꯝ ꯌꯦꯡꯉꯣ꯫ ꯅꯥ ꯂꯥꯎ, ꯁꯤ ꯇ꯭ꯔꯦꯟ ꯂꯥꯛꯑꯦ ꯂꯥꯎ꯫ ꯇ꯭ꯔꯦꯟ ꯂꯩꯌꯦ, ꯑꯉꯥꯡ ꯃꯆꯥꯒꯤ ꯇ꯭ꯔꯦꯟ꯫ ꯎꯠꯂꯛꯀꯦ ꯌꯦꯡꯉꯨꯀꯣ꯫ ꯅꯥ ꯑꯗꯨ ꯂꯩꯔꯣ, ꯅꯪ ꯂꯩꯔꯣ꯫ ꯑꯣꯜꯂꯣ꯫ ꯏꯁꯤꯡꯁꯦ ꯁꯦꯡꯁꯨ ꯁꯦꯡꯗꯣꯛꯏꯅꯦ, ꯅꯨꯡꯁꯤ꯫ ꯁꯦꯡꯗꯣꯛꯑꯦ꯫ ꯉꯥꯒ ꯂꯩꯕꯅꯦ, ꯉꯥ ꯃꯆꯥ ꯃꯆꯥ꯫ ꯐꯣꯟ ꯀꯩꯀꯥ ꯆꯦꯛꯁꯤꯜꯂꯨꯀꯣ꯫ ꯀꯨꯝꯅꯤꯡꯉꯦ ꯌꯥꯝꯅ ꯑꯩꯗꯤ꯫ ꯃꯌꯥꯝ ꯇꯨ ꯃꯣꯏ ꯏꯁꯤꯡꯁꯦ ꯐꯖꯅꯒ ꯁꯦꯡꯉꯦ꯫ ꯅꯨꯡꯁꯤꯒ ꯌꯦꯡꯉꯨꯅꯦ꯫ ꯉꯥ ꯃꯆꯥ ꯃꯆꯥ ꯃꯌꯥꯝꯁꯦ ꯌꯦꯡꯉꯨꯅꯦ꯫ ꯑꯌꯥ, ꯎꯕ꯭ꯔꯥ? ꯉꯥ ꯃꯆꯥ ꯃꯆꯥ ꯃꯌꯥꯝꯁꯦ ꯌꯦꯡꯉꯨ꯫ ꯁꯦ ꯍꯥꯏ꯫ ꯍꯥꯏ꯫ ꯅꯥꯎ ꯂꯩꯔꯣ꯫ ꯃꯌꯥꯝꯁꯦ ꯃꯌꯥꯏꯁꯤꯗ ꯑꯩꯅ ꯂꯦꯞꯄꯒ ꯅꯝꯕꯗꯤ ꯌꯥꯝ ꯐꯖꯩ꯫ ꯌꯥꯝ ꯊꯤ ꯐꯖꯩ꯫ ꯃꯣꯏ ꯀꯩꯅꯣ, ꯈ꯭ꯔꯤꯁꯃꯥꯁꯀꯤ ꯗꯦꯀꯣꯔꯦꯁꯟ ꯉꯥꯛꯇꯅꯦꯕꯀꯣ ꯁꯤ ꯂꯩꯁꯤꯡꯁꯦ꯫ ꯌꯥꯝ ꯊꯤ ꯐꯖꯩꯌꯦ꯫ ꯑꯩ ꯊꯛ ꯊꯛ ꯑꯗꯨꯝ ꯅꯤꯛꯑꯦ ꯍꯦꯛꯇ꯫ ꯌꯥꯝ ꯂꯪꯉꯒꯀꯣ ꯒꯤꯐꯁꯤꯡꯁꯦ꯫ ꯑꯥꯗꯩꯁꯦ ꯑꯃꯨꯛ ꯌꯦꯡꯉꯨꯔꯁꯦ꯫ ꯊꯧꯕꯥꯜꯗꯩ ꯀꯥꯔꯛꯄꯅꯤ꯫ ꯌꯥꯝ ꯐꯖꯩꯌꯦ ꯑꯗꯣ꯫ ꯇꯣ ꯑꯥꯗ ꯃꯅꯤꯡꯗ ꯂꯩꯔꯦ ꯇꯣ꯫ ꯅꯥꯎ ꯁꯣꯝ ꯂꯥꯛ, ꯁꯣꯝ ꯂꯥꯛ꯫ ꯐꯖꯗ꯭ꯔꯥ? ꯀꯩꯅꯣꯗꯣ ꯌꯥꯝ ꯐꯖꯗ꯭ꯔꯥ? ꯁꯣꯝ ꯂꯥꯛꯑꯣ, ꯃꯤ ꯐꯣꯇꯣ ꯅꯝꯅꯔꯤ꯫ ꯑꯁꯤꯒꯤꯁꯦ ꯄꯨꯂꯞ ꯚ꯭ꯌꯨ ꯁꯥꯡꯅ ꯅꯝꯕ ꯌꯥꯅꯤ ꯍꯣꯔꯦꯟ ꯅꯨꯃꯤꯗꯥꯡ꯫ ꯂꯣꯏꯗꯤ ꯂꯣꯏꯔꯦ꯫ ꯑꯗꯣ ꯑꯁꯥꯏꯁꯦ ꯇꯨ, ꯑꯁꯥꯏꯁꯦ꯫ ꯑꯩ ꯑꯁꯥꯏꯁꯦ ꯎꯠꯀꯦꯕ꯫ ꯑꯗꯣ ꯂꯥꯛꯑꯣ, ꯀꯣꯏꯕ ꯌꯥꯏꯌꯦ꯫ ꯅꯠꯇꯦ, ꯅꯠꯇꯦ, ꯅꯠꯇꯦ꯫ ꯇꯨ, ꯇꯨ, ꯇꯨ꯫ ꯎꯠꯀꯦ ꯌꯦꯡꯉꯣ꯫ ꯋꯥꯎ, ꯅꯨꯡꯁꯤꯠꯀꯁꯦ꯫ ꯋꯥ, ꯐꯖꯕ꯫ ꯆꯞ ꯆꯥꯅꯒ ꯁꯤꯠꯂꯛꯏꯁꯤꯗꯤ꯫ ꯅꯠꯇ꯭ꯔꯣ? ꯑꯁꯤꯅ ꯑꯃꯨꯛ ꯑꯩꯈꯣꯏ ꯆꯠꯂꯤꯀꯣ꯫ ꯁꯦꯀꯦꯟ꯫ ꯆꯤꯔꯥꯏ ꯄꯥꯏꯈ꯭ꯔꯦ ꯃꯌꯥꯝ꯫ ꯋꯥꯏꯐꯝ ꯂꯩꯇ꯭ꯔꯕ ꯆꯤꯔꯥꯏꯅꯤ꯫ ꯆꯤꯔꯥꯏꯁꯤꯅꯅꯦ ꯔꯦꯟꯠ ꯂꯧꯔꯛꯄ ꯁꯝꯗꯨ ꯃꯉꯥꯏꯈ꯭ꯔꯦ꯫ ꯍꯦꯛꯇ ꯄꯥꯏꯈꯤꯕ꯫ ꯑꯁꯣꯝꯗ ꯆꯠꯄꯗꯁꯨ ꯑꯃꯨꯛ ꯀꯩꯀꯥ ꯌꯥꯝ ꯇꯧꯋꯤꯅꯦ꯫ ꯑꯩꯈꯣꯏꯗꯤ ꯄꯣꯠ ꯆꯩ ꯂꯩꯕꯒꯨꯝꯕ ꯂꯥꯛꯄ ꯅꯠꯇꯦ꯫ ꯀꯣꯏꯕ ꯂꯥꯛꯄꯅꯤ꯫ ꯁꯤꯒꯤꯁꯦ ꯆꯪꯕ ꯌꯥꯕ꯭ꯔꯥ ꯌꯥꯗꯕ꯭ꯔꯥ ꯈꯪꯗꯤꯌꯦ, ꯐꯖꯕꯒꯤ ꯑꯗꯨꯝ ꯆꯪꯉꯛꯑꯕꯅꯤ꯫ ꯀꯩꯝꯗꯤ ꯊꯥꯍꯧꯗꯦꯗ, ꯔꯦꯁꯇ꯭ꯔꯤꯛ ꯇꯧꯋꯦ ꯈꯣꯠꯂꯦꯅꯀꯣ꯫ ꯈꯪꯗꯕꯩ ꯆꯪꯕꯅꯤ ꯍꯥꯏ ꯂꯣꯏꯔꯦ꯫ ꯌꯥꯝ ꯊꯤ ꯐꯖꯩ꯫ ꯅꯪ ꯑꯁꯤ ꯃꯄꯥꯟꯗ ꯆꯠꯁꯤꯔꯣ? ꯐꯝꯐꯝꯅꯦꯕ ꯃꯤꯒꯤꯁꯦ꯫ ꯑꯣ, ꯃꯥꯅꯦ, ꯂꯥꯛꯑꯣ꯫ ꯏꯕꯥꯅꯤꯁꯨ ꯐꯝꯕ ꯌꯥꯏ ꯀꯩꯅꯣ꯫ ꯃꯌꯥꯝ ꯁ꯭ꯋꯥꯏꯗ ꯉꯥꯛꯇ ꯐꯝꯒꯦ, ꯑꯗꯨꯒ ꯎꯠꯂꯛꯀꯦ ꯌꯦꯡꯉꯨ꯫ ꯐꯖꯗ꯭ꯔꯥ? ꯌꯥꯗꯦ, ꯆꯥ꯫ ꯀꯅꯥ ꯍꯥꯏꯅꯣ? ꯑꯁꯤ ꯇꯥꯜꯂꯦ ꯑꯗꯣ ꯑꯩ꯫ ꯃꯥ꯫ ꯀꯩꯒꯤꯅꯣ? ꯀꯩꯒꯤꯅꯣ? ꯃꯤ ꯐꯝꯃꯤꯁꯤꯡꯁꯤꯅ ꯑꯩꯈꯣꯏꯁꯤꯅ꯫ ꯀꯩꯒꯤꯅꯣ? ꯑꯩꯁꯨ नहीं बैठ सकती। ꯑꯩꯈꯣꯏꯁꯦ ꯑꯁꯤ ꯃꯅꯨꯡꯗ ꯆꯪꯉꯨꯕꯅꯦꯕ, ꯑꯗꯨꯒꯅꯦ ꯇꯥꯟꯊꯣꯔꯛꯑꯦ꯫ ꯃꯌꯥꯝ ꯍꯧꯖꯤꯛ ꯅꯨꯡꯁꯤꯠ ꯀꯟꯅ ꯁꯤꯜꯂꯛꯄꯗꯅꯦ ꯅꯅꯥꯎ ꯏꯕꯥꯅꯤ ꯄꯥꯏꯒꯦ ꯇꯧꯕ ꯋꯥꯅꯤ꯫ ꯑꯁꯦꯡꯒꯤ ꯅꯅꯥꯎ ꯎꯇꯨ ꯍꯨꯝꯒꯦ ꯍꯨꯝꯒꯦ ꯇꯧꯋꯦ ꯏꯁꯥꯁꯦ꯫ ꯃꯤ ꯅꯝꯅꯗꯕ ꯖꯒꯥ ꯑꯝꯇ ꯂꯩ꯫ ꯑꯣ, ꯑꯁꯤꯗꯩ ꯂꯧꯔꯛꯑꯁꯤꯅ ꯉꯁꯥꯏꯗꯩꯅ ꯑꯃꯨꯛ ꯉꯁꯥꯏꯅ ꯑꯃꯨꯛꯀꯦ꯫ ꯆꯪꯉꯛꯑꯅꯨꯀꯣ ꯍꯟꯗꯛꯇꯤ꯫ ꯑꯩꯈꯣꯏꯅ ꯍꯦꯛ ꯆꯪꯉꯨꯗ ꯍꯦꯛꯇ ꯂꯥꯛꯄ꯫ ꯁꯤꯗ ꯐꯣꯇꯣ ꯅꯝꯃꯛꯀꯦ꯫ ꯃꯌꯥꯝ ꯑꯩꯈꯣꯏ ꯐꯣꯇꯣ ꯅꯝꯃꯨꯔꯕ ꯃꯇꯨꯡꯗ ꯂꯥꯛꯑꯦ꯫ ꯋꯥꯔꯦ꯫ ꯑꯩꯁꯨ ꯋꯥꯁꯜꯂꯛꯑꯦ꯫ ꯃꯩ ꯊꯥꯜꯂꯛꯇꯕ꯫ ꯉꯁꯥꯏ ꯃꯣꯜ ꯀꯣꯏꯗ꯭ꯔꯤꯗꯅ, ꯑꯗꯣ ꯑꯃꯨꯛ ꯆꯪꯉꯦ꯫ ꯉꯧꯔꯛꯑꯦ꯫ ꯉꯁꯥꯏ ꯃꯄꯥꯟꯗꯗꯤ ꯌꯥꯝ ꯃꯤ ꯃꯌꯥꯝ ꯂꯩꯌꯦ꯫ ꯁꯤ ꯑꯃꯨꯛ ꯃꯣꯏ ꯐꯣꯇꯣ ꯌꯥꯝ ꯅꯝꯕ ꯅꯠꯇꯦ, ꯂꯥꯛꯑꯣ, ꯅꯝꯕꯤꯒꯦ ꯂꯥꯛꯑꯣ꯫ ꯌꯥꯝ ꯆꯥꯎꯈꯠꯇꯦ ꯃꯣꯏ ꯁ꯭ꯋꯥꯏꯁꯦ꯫ ꯃꯤꯅꯅꯦ ꯐꯣꯇꯣ ꯅꯝꯒꯦ ꯇꯧꯕꯗꯣ ꯈꯪꯕ꯭ꯔꯥ, ꯅꯝꯍꯟꯗꯕ ꯋꯥꯅꯤꯗ, ꯊꯑꯣꯏꯒꯤꯒ ꯂꯦꯞꯁꯜꯂ ꯌꯥꯝ ꯎꯁꯤꯠꯇꯕꯩ ꯇꯥꯏꯞꯇ ꯇꯧꯕ꯫ ꯃꯌꯥꯝ ꯑꯩꯈꯣꯏ ꯆꯠꯂꯅꯤ ꯅ꯫ ꯑꯩꯈꯣꯏ ꯆꯠꯂꯅꯤ꯫ ꯀꯨꯝꯐꯝ ꯑꯁꯣꯝ ꯂꯩꯍꯧꯔꯦ ꯑꯁ꯫ ꯂꯣꯏꯔꯦ ꯉꯁꯤꯒꯤ, ꯋꯥꯔꯦ꯫ ꯍꯜꯂ ꯋꯥꯔꯦ꯫ ꯆꯥꯛ ꯆꯥꯎꯔ ꯇꯨꯝꯃꯅꯤ꯫ ꯐꯖꯅ ꯋꯥꯔꯦ꯫ ꯆꯥꯛ ꯆꯥꯔ ꯍꯜꯂ ꯇꯨꯝꯃꯅꯤ꯫ ꯐꯔꯦ, ꯌꯥꯝ ꯐꯖꯩ, ꯑꯗꯣ ꯋꯥꯕꯅ ꯍꯦꯟꯃꯟꯈ꯭ꯔꯦ꯫ ꯁꯤꯅꯤꯅꯦ ꯃꯣꯜ ꯑꯕꯨ꯫ ꯂꯣꯏꯔꯦ꯫ ꯍꯥꯏꯐꯦꯠ ꯃꯅꯤꯡꯁꯦ ꯑꯩ ꯎꯠꯂꯝꯒꯦꯀꯣ꯫ ꯑꯩꯈꯣꯏꯁꯦ ꯐꯣꯇꯣ ꯑꯝꯇ ꯅꯝꯗ꯭ꯔꯤ, ꯚꯤꯗꯤꯑꯣ ꯅꯝꯕꯤꯒꯦ꯫ ꯃꯌꯥꯝ ꯇꯨ꯫ ꯃꯌꯥꯝ ꯑꯩꯈꯣꯏ ꯊꯣꯛꯂꯛꯑꯦ꯫ ꯊꯣꯛꯂꯛꯑꯦ꯫ ꯀꯩꯅꯣ, ꯃꯦꯇ꯭ꯔꯣ ꯁ꯭ꯇꯦꯁꯟꯗ ꯑꯃꯨꯛ ꯆꯠꯂꯅꯤ꯫ ꯅꯅꯥꯎ ꯁꯤꯗ ꯂꯥꯛ꯫ ꯁꯤ ꯂꯥꯛ꯫ ꯁꯤ ꯂꯥꯛ, ꯁꯤ ꯂꯥꯛ, ꯁꯤ ꯂꯥꯛ꯫ ꯐꯖꯗ꯭ꯔꯣ? ꯑꯗꯨꯝ ꯐꯨꯔꯤꯠꯁꯤꯒ꯫ ꯍꯦꯡꯒꯔ꯫ ꯐꯖꯗ꯭ꯔꯥ ꯈꯟꯕꯅꯦ, ꯁꯥꯝ ꯁꯤꯔꯦ꯫ ꯌꯥꯝ ꯐꯖꯩ꯫ ꯊꯥꯕꯜꯒꯤ ꯍꯦꯡꯒꯔꯒꯨꯝ ꯑꯩꯁꯨ ꯆꯠꯄꯗ, ꯀꯣꯏꯕ ꯆꯠꯄꯗ ꯍꯦꯡꯒꯔ ꯑꯣꯏꯔꯦ꯫ ꯑꯃꯃꯝꯗꯤ ꯂꯣꯏ ꯌꯥꯎꯕꯅꯤꯗ ꯁꯨꯃꯥꯏꯅ꯫ ꯑꯩꯁꯨ ꯕꯇꯜ ꯍꯦꯡꯒꯔ ꯑꯣꯏꯔꯤꯕꯅꯤ꯫ ꯃꯌꯥꯝ ꯇꯨ ꯁꯤꯒꯤꯁꯦꯅꯤ, ꯁꯤꯒꯤ ꯃꯣꯜꯁꯦꯅꯦ ꯑꯩꯈꯣꯏꯅ ꯆꯪꯉꯨꯏꯗꯣ꯫ ꯑꯩꯈꯣꯏꯅꯅꯦ, ꯀꯩꯅꯣ ꯇꯧꯕ, ꯍꯥꯏꯗꯤ ꯃꯣꯜ ꯃꯅꯨꯡꯗꯤ ꯐꯖꯔꯒꯁꯨ ꯀꯥ ꯍꯦꯟꯅ ꯀꯣꯏꯅꯤꯡꯗꯦꯕ, ꯍꯥꯏꯗꯤ ꯄꯣꯠ ꯆꯩ ꯂꯩꯒꯗꯕ ꯈꯣꯠꯀꯗꯕ ꯅꯠꯇꯕꯅꯤꯅ꯫ ꯑꯗꯣ ꯑꯩꯈꯣꯏꯗꯤ ꯁꯨꯝ ꯐꯖꯕꯗꯣ ꯌꯦꯡ ꯂꯥꯛꯄꯅꯦ꯫ ꯃꯄꯥꯟꯗ ꯋꯥꯔꯜ ꯇ꯭ꯔꯦꯗ ꯁꯦꯟꯇꯔ ꯃꯃꯥꯡꯗꯨꯗꯤ ꯌꯥꯝ ꯐꯖꯩꯌꯦꯕꯀꯣ꯫ ꯃꯩ ꯊꯥꯜꯂꯛꯑꯦ ꯍꯧꯖꯤꯛꯇ꯫ ꯍꯧꯖꯤꯛꯇ ꯃꯩ ꯊꯥꯜꯂꯛꯑꯦ꯫ ꯅꯥꯎ ꯅꯝꯕꯤꯒꯦ ꯑꯃ꯫ ꯃꯌꯥꯝ ꯍꯧꯖꯤꯛꯇ ꯃꯩ ꯊꯥꯜꯂꯛꯄ, ꯑꯩꯈꯣꯏꯅ ꯍꯦꯛ ꯊꯣꯛꯂꯛꯄꯒ ꯃꯩ ꯊꯥꯜꯂꯛꯄ꯫ ꯑꯃꯨꯛꯀ ꯆꯪꯅꯤꯡꯉꯁꯤ꯫ ꯑꯩꯈꯣꯏꯅ ꯍꯦꯛ ꯊꯣꯛꯂꯛꯄꯒꯅꯦꯕ ꯃꯩ ꯊꯥꯜꯂꯤꯁꯦ꯫ ꯅꯥꯎ ꯁꯣꯝ ꯂꯥꯛ꯫ ꯍꯥꯏꯗꯤ ꯅꯨꯡꯗꯥꯡ ꯊꯦꯡꯉ ꯍꯟꯕꯗꯨꯗꯤ ꯅꯨꯡꯉꯥꯏꯇꯦꯅ ꯇꯧꯅꯤ꯫ ꯐꯖꯗ꯭ꯔꯥ? ꯂꯣꯏꯁꯜꯂꯒꯦꯅ ꯇꯧꯕꯅꯤ ꯕ꯭ꯂꯣꯛꯁꯦ, ꯑꯗꯣ ꯐꯖꯔꯛꯄꯁꯤꯗ ꯑꯃꯨꯛ ꯅꯝꯃꯤꯅꯤ꯫ ꯍꯧꯖꯤꯛꯇꯅꯤ ꯍꯥꯏꯕ ꯌꯦꯡꯉꯨꯅꯦ ꯃꯩ ꯊꯥꯜꯂꯛꯏꯁꯦ꯫ ꯑꯩꯈꯣꯏ ꯅꯥꯎ ꯄꯥꯅꯤꯄꯨꯔꯤ ꯆꯥꯅꯤ꯫ ꯅꯥꯎ ꯍꯧꯖꯤꯛꯅ ꯍꯦꯟꯅ ꯐꯖꯔꯦ꯫ ꯃꯥ ꯂꯝꯕꯤ ꯃꯌꯥꯏꯗ ꯃꯨꯛꯕꯥꯡ ꯇꯧꯔꯤ꯫ ꯑꯩ ꯆꯥꯅꯤꯡꯗꯦ꯫ ꯃꯅꯤꯡꯒꯤ ꯚ꯭ꯌꯨꯁꯤꯒ ꯂꯧꯔꯛꯀꯦ, ꯌꯥꯝ ꯐꯖꯩ꯫ ꯃꯌꯥꯝ ꯅꯅꯥꯎ ꯄꯥꯅꯤꯄꯨꯔꯤ ꯆꯥꯈ꯭ꯔꯦ, ꯑꯩ ꯃꯣꯃꯣ ꯑꯣꯏꯅ ꯆꯥꯔꯅꯤ꯫ ꯃꯣꯔꯣꯛ ꯁꯥꯏꯌꯦ ꯃꯥꯏ ꯄꯥꯅꯤꯄꯨꯔꯤꯗꯣ꯫ ꯃꯝꯖꯜꯂꯛꯑꯦꯀꯣ꯫ ꯃꯝꯖꯜꯂꯛꯑꯅ ꯑꯁꯦꯡꯕ ꯀꯨꯆꯨ ꯂꯥꯛꯑꯦ ꯍꯧꯖꯤꯛ꯫ ꯑꯩ ꯎꯠꯂꯛꯀꯦ꯫ ꯁꯤ ꯑꯇꯥꯎꯕꯅꯦ꯫ ꯑꯩꯕꯨꯗꯤ ꯁ꯭ꯇꯤꯝ ꯆꯥꯗꯣꯏꯅꯦ꯫ ꯌꯥꯝ ꯅꯥꯟꯅ ꯇꯧꯋꯦ ꯃꯥꯏꯁꯦ꯫ ꯃꯌꯥꯝ, ꯑꯩꯈꯣꯏ ꯁꯤꯗꯩꯗꯤ ꯑꯗꯨꯝ ꯍꯜꯂꯛꯑꯦ ꯔꯨꯝꯗ꯫ ꯑꯗꯣ ꯃꯌꯥꯝ, ꯚꯤꯗꯤꯑꯣꯁꯦ ꯁ꯭ꯋꯥꯏꯁꯤꯗ ꯂꯣꯏꯁꯤꯜꯂꯒꯦ꯫ ꯃꯌꯥꯝꯅ ꯂꯥꯏꯛ, ꯁꯤꯌꯔ, ꯀꯃꯦꯟ ꯇꯧꯕꯤꯔꯝꯕ ꯀꯥꯎꯕꯤꯒꯅꯨ꯫ ꯁꯕꯁꯀ꯭ꯔꯥꯏꯕ ꯇꯧꯗ꯭ꯔꯤꯕꯁꯤꯡꯅ ꯁꯕꯁꯀ꯭ꯔꯥꯏꯕ ꯇꯧꯁꯟꯕꯤꯔꯝꯃꯣ꯫ ꯑꯗꯨꯗꯤ ꯃꯌꯥꯝ, ꯕꯥꯏ꯫